Hello guys, welcome back to another video. ꯂꯥꯛꯄꯤꯔꯤꯕ ꯌꯦꯡꯕꯤꯔꯤꯕ ꯃꯌꯥꯝꯕꯨ ꯈꯨꯔꯨꯝꯖꯔꯤ ꯑꯃꯗꯤ ꯊꯥꯒꯠꯆꯔꯤ꯫ Welcome Prashant, ꯃꯥꯒꯤꯁꯤꯅ ꯑꯍꯥꯟꯕꯅꯦꯕ꯫ ꯑꯗꯨꯒ if you watch my vlog channel, you must have seen him. ꯄ꯭ꯔꯁꯥꯟꯁꯦ Many times. ꯄ꯭ꯔꯁꯥꯟꯁꯦ ꯌꯥꯝ ꯄ꯭ꯔꯣ ꯇꯥꯕꯅꯦ꯫ ꯑꯗꯣ ꯃꯌꯥꯝ ꯑꯣꯏꯊꯣꯛꯇꯕꯗ ꯄ꯭ꯔꯣꯅꯤ꯫ ꯄ꯭ꯔꯁꯥꯟꯁꯦ ꯌꯦꯡꯅꯤꯡꯉꯗꯤ, guys, you can go to the description and you can subscribe my vlog channel. ꯃꯥ ꯑꯗꯨꯝ ꯌꯥꯎꯕꯅꯦ, ꯃꯥꯗꯤ ꯌꯥꯎꯒꯅꯨ ꯍꯥꯏꯔꯁꯨ ꯑꯗꯨꯝ ꯌꯥꯎꯕꯅꯦ꯫ ꯅꯝꯐꯨꯗ꯫ Alright, ꯉꯁꯤꯁꯦ ꯄ꯭ꯔꯁꯥꯟꯅ ꯄꯨꯔꯛꯄ ꯚꯤꯗꯤꯑꯣꯅꯦꯕ꯫ ꯃꯥꯅ ꯀꯩꯅꯣ, ꯕꯣꯅꯤꯒꯤ ꯕꯤꯒ ꯐꯦꯟꯅꯦꯕ꯫ ꯍꯣꯏ, ꯕꯣꯅꯤꯒꯤ ꯑꯆꯧꯕ ꯐꯦꯟꯅꯦꯕ ꯃꯥꯅ꯫ ꯑꯗꯨꯅ ꯉꯁꯤꯁꯦ ꯕꯣꯅꯤꯒꯤ ꯚꯤꯗꯤꯑꯣꯗ ꯔꯤꯌꯦꯛ ꯇꯧꯃꯤꯟꯅꯁꯦ꯫ Alright guys, ꯏꯌꯔꯐꯣꯟꯗꯣ ꯇꯛ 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 ꯊꯤꯟꯖꯜꯂꯨ, ꯑꯗꯨꯒ ꯍꯧꯔꯁꯦ ꯉꯁꯤꯒꯤ ꯍꯧꯔꯁꯦ, ꯔꯤꯌꯦꯛꯁꯟ꯫ Yo! Are you ready? Yeah, ready. Okay. ꯇꯥꯃꯣ꯫ ꯑꯦ, ꯊꯣꯏꯕꯤ! ꯆꯪꯉꯣ꯫ ꯀꯝꯗꯧꯔꯤ? ꯎꯗ ꯀꯨꯏꯔꯦ꯫ ꯃꯅꯝꯁꯤꯗꯤ꯫ ꯇꯥꯃꯣ, ꯅꯪꯁꯤꯗꯤ ꯑꯁꯨꯛ ꯌꯥꯝ ꯑꯣꯜꯂꯤꯁꯤ ꯀꯩꯒꯤꯅꯣ? ꯅꯁꯥꯗꯨꯕꯨ ꯇꯅꯥꯟ ꯇꯅꯥꯟ ꯂꯩꯕ ꯌꯥꯗ꯭ꯔꯕꯣ? ꯕꯣꯅꯤꯒꯤ ꯃꯁꯛꯇꯣ꯫ ꯏꯔꯨꯖꯗꯅꯁꯨ ꯆꯟꯗꯣꯟꯗꯣ ꯊꯤꯜꯂꯤ ꯑꯣꯏꯔꯝꯒꯅꯤꯅꯦ꯫ ꯕꯣꯅꯤꯒꯤ ꯃꯁꯛꯇꯣ꯫ ꯊꯣꯏꯕꯤ, ꯅꯪ ꯑꯣꯟꯊꯣꯛ ꯄꯪꯈ꯭ꯔꯦꯗ꯫ ꯅꯨꯄꯥ ꯍꯥꯏꯁꯤꯗꯤ ꯃꯣꯠꯀꯗꯧꯅꯤ, ꯃꯅꯝ ꯆꯦꯟꯒꯗꯧꯅꯤ꯫ ꯅꯨꯄꯤ ꯍꯥꯏꯁꯤꯅ ꯃꯁꯥ ꯅꯥꯟꯒꯗꯕ, ꯀꯦꯒꯗꯕ꯫ ꯅꯨꯄꯤꯅ ꯄꯥꯝꯃꯤꯁꯤꯁꯨꯅꯦ, ꯍꯤꯗꯥꯛ ꯃꯅꯥ ꯌꯥꯜꯂꯒ ꯍꯩꯖꯟꯕꯤ, ꯍꯥꯄꯨ ꯑꯅꯥꯏ ꯆꯨꯕ ꯌꯣ ꯀꯥꯡꯕꯨꯁꯦ, ꯁꯤꯁꯤꯅꯦ꯫ ꯌꯣ ꯀꯥꯡꯕꯨ꯫ ꯑꯗꯨꯒ ꯃꯁꯝ ꯁꯟꯅ ꯂꯦꯛꯄ ꯃꯥꯟꯕ, ꯐꯨꯔꯤꯠ ꯈꯣꯡꯒ꯭ꯔꯥꯎ ꯏꯁꯇꯤ ꯃꯃꯤ ꯇꯦꯛꯇꯕ ꯅꯨꯄꯥꯗꯣ ꯅꯨꯄꯤꯅ ꯄꯥꯝꯗꯕꯅꯤ꯫ ꯁꯟꯅ ꯂꯦꯛꯄꯒꯨꯝꯕ꯫ Damn, bro. ꯀꯩꯅꯣꯁꯦ, ꯃꯥꯅ ꯋꯥ ꯉꯥꯡꯕ ꯃꯑꯣꯡꯁꯦ ꯑꯗꯨꯝ ꯅꯣꯛꯅꯤꯡꯉꯦꯕ ꯕꯣꯅꯤꯒꯤꯁꯦ꯫ ꯃꯈꯥ ꯆꯠꯊꯔꯁꯦ, guys. ꯑꯩꯈꯣꯏꯒꯨꯝꯕ ꯃꯅꯝ ꯆꯦꯟꯕ, ꯄꯨꯈ꯭ꯔꯤꯗ ꯆꯣꯡꯊꯕꯗꯅꯦ, ꯃꯅꯝꯅ ꯉꯥ ꯁꯤꯕ ꯀꯥꯡꯕꯨꯁꯦ, ꯁꯤꯗꯅꯦ ꯅꯨꯄꯤꯅ ꯀꯦꯜꯂꯤꯁꯦ꯫ ꯑꯣ ꯚꯥꯏ, ꯃꯥꯒꯤ ꯗꯥꯏꯂꯣꯒ ꯃꯌꯥꯝꯁꯤꯗꯤ, "ꯄꯨꯈ꯭ꯔꯤꯗ ꯆꯣꯡꯕꯗ ꯉꯥ ꯁꯤꯕ"꯫ ꯅꯪꯁꯨ ꯇꯧꯕ꯭ꯔꯥ ꯑꯗꯨꯃꯥꯏꯅ? ꯇꯧꯗꯦ꯫ ꯑꯩꯗꯤ ꯕꯣꯅꯤꯒꯤ ꯐꯦꯟ ꯅꯪ ꯑꯗꯨꯃꯥꯏꯅ ꯇꯧꯒꯗꯕꯅꯦ꯫ ꯅꯪꯁꯨ ꯑꯩꯒꯤ ꯌꯣ ꯃꯅꯝꯁꯦ ꯃꯇꯝ ꯑꯃꯗ ꯉꯥꯎꯈꯤꯗꯥꯏꯅꯦ? ꯌꯣ ꯃꯅꯝ꯫ ꯌꯣ ꯃꯅꯝ꯫ ꯅꯪ ꯄ꯭ꯔꯣꯃꯤꯁ ꯑꯃ ꯇꯧ꯫ ꯅꯠꯇꯦ, ꯄ꯭ꯔꯣꯃꯤꯁ ꯑꯝꯇ ꯇꯧ꯫ ꯐꯔꯦ, ꯍꯥꯏꯅꯤꯡꯕ ꯍꯥꯏꯔꯣ꯫ ꯑꯗꯣ ꯑꯩꯅ ꯃꯅꯝꯗ ꯉꯥꯎꯔꯤꯉꯩꯗ ꯅꯪꯗꯤ ꯃꯥꯂꯦꯝꯉꯥꯟꯕꯤ ꯌꯥꯝ ꯅꯛꯁꯤꯟꯅꯔꯦꯅ ꯄꯥꯎ ꯑꯃ ꯇꯥꯏ꯫ ꯌꯥꯏꯌꯦ ꯅꯪꯁꯨ꯫ ꯃꯥꯂꯦꯝꯉꯥꯟꯕꯤꯗꯤ ꯅꯣꯛꯎꯔ ꯍꯟꯖꯜꯂꯛꯄꯗ ꯅꯥꯔꯨꯝꯗ ꯂꯤꯞꯁꯇꯤꯛ ꯄꯛꯍꯧꯕꯤꯗꯨ ꯅꯠꯇ꯭ꯔꯣ? ꯁꯥꯡꯕꯤꯗꯣ꯫ ꯑꯗꯨ ꯑꯣꯏꯔꯁꯨ ꯅꯪꯅ ꯉꯥꯎꯖꯩꯗꯨꯗꯤ꯫ ꯑꯩ ꯀꯩ ꯉꯥꯎꯔꯤꯕ? ꯃꯣꯏꯅ ꯉꯥꯎꯁꯜꯂꯛꯄꯅꯤꯅꯦ ꯑꯩꯉꯣꯟꯗ꯫ ꯇꯥꯃꯣꯅ ꯍꯧꯗꯅꯕꯨ ꯃꯈꯣꯏꯅ ꯉꯥꯎꯔꯛꯀꯗ꯭ꯔꯣ? ꯇꯥꯃꯣ, ꯌꯥꯝ ꯆꯦꯛꯁꯤꯜꯂꯨꯀꯣ꯫ ꯅꯨꯄꯥ ꯌꯥꯝꯅ ꯖꯦꯟꯗ ꯂꯩ ꯍꯥꯏꯅꯔꯕꯅꯤ꯫ ꯑꯩꯗꯤ ꯏꯔꯥꯟ ꯁꯨꯡꯂꯩ ꯂꯩꯇꯦꯅꯦ꯫ ꯃꯔꯥꯜ ꯂꯩꯕ ꯀꯥꯡꯕꯨ, ꯅꯨꯄꯤꯗ ꯃꯈꯨꯠ ꯇꯦꯜꯂꯨꯕ ꯀꯥꯡꯕꯨꯗꯨꯅ ꯖꯦꯟꯗ ꯂꯩꯖꯕꯒꯤ ꯋꯥꯅꯤ ꯀꯩꯅꯣ꯫ ꯇꯥꯃꯣ ꯉꯝꯕ, ꯑꯩꯅ ꯉꯁꯤ ꯂꯥꯛꯏꯁꯦ ꯑꯇꯩ ꯑꯝꯇꯒꯤ ꯅꯠꯇꯤꯌꯦ꯫ ꯇꯥꯃꯣꯒꯤ ꯃꯃꯥꯟꯅꯕ ꯊꯣꯏꯕ ꯍꯥꯏꯕ꯭ꯔꯥ ꯀꯩꯅꯣ, ꯑꯩꯉꯣꯟꯗ ꯁꯨꯝ ꯏꯔꯥꯡ ꯇꯧꯁꯜꯂꯛꯏꯁꯦ ꯀꯩꯒꯤꯅꯣꯕ? ꯂꯥꯏꯔꯕꯅ ꯄꯠ ꯇꯠꯂꯕ, ꯃꯣꯔꯣꯛ ꯃꯔꯨ ꯑꯃ ꯐꯥꯎꯕ ꯄꯛꯇ꯭ꯔꯕ ꯃꯥꯅ ꯑꯐꯥꯎ ꯁꯥꯏꯁꯦ ꯀꯩꯒꯤꯅꯣꯕ? ꯃꯥꯗꯤ ꯀꯥꯏꯗꯩ ꯃꯣꯔꯣꯛ ꯃꯔꯨ ꯄꯛꯇꯣꯏꯅꯣ? ꯆꯈꯥꯎ ꯌꯥꯗꯦꯅ ꯃꯣꯔꯣꯛ ꯐꯥꯎ ꯆꯥꯗ꯭ꯔꯕꯅꯤ꯫ ओ भाई, मारो मुझे। ꯇꯥꯃꯣ, ꯐꯥꯒꯤ ꯇꯧꯅꯨ꯫ ꯃꯥꯅ ꯑꯩꯁꯦ ꯇꯥꯃꯣꯒ ꯃꯔꯤ ꯂꯩꯅꯩ ꯈꯪꯅ ꯈꯪꯅ ꯃꯥꯅ ꯆꯠꯂꯤꯕ ꯅꯦꯆꯔꯁꯦ ꯑꯩ ꯌꯥꯝ ꯎꯁꯤꯠꯇꯕ ꯃꯥꯜꯂꯤ꯫ ꯁꯥꯎꯔꯨꯅꯨ꯫ ꯍꯧꯖꯤꯛꯀꯥꯟ ꯆꯠꯅꯕꯤ꯫ ꯍꯧꯖꯤꯛꯇꯤ ꯅꯨꯄꯤ ꯃꯔꯨꯞ ꯇꯧꯅꯔꯕꯅꯤ꯫ ꯅꯨꯄꯥ ꯑꯃꯅ ꯅꯨꯄꯤ ꯑꯃ ꯍꯦꯛ ꯀꯣꯏꯕꯗ, ꯅꯨꯄꯤꯗꯨꯅ ꯗꯦꯠ ꯆꯠꯊꯣꯛ ꯆꯠꯁꯤꯟ ꯇꯧꯕꯗ ꯃꯇꯣꯝꯗ ꯆꯠꯄ ꯌꯥꯗꯕꯅꯤꯅ ꯃꯃꯥꯟꯅꯕꯤ ꯑꯃ ꯄꯣꯔꯛꯀꯅꯤ꯫ ꯄꯣꯔꯤꯕ ꯃꯃꯥꯟꯅꯕꯤꯗꯣ ꯅꯨꯄꯥꯗꯨꯒꯤ ꯃꯃꯥꯟꯅꯕꯗꯨꯒꯤ ꯁꯔꯨꯛ ꯊꯨꯡꯉꯅꯤ꯫ ꯑꯁꯨꯝꯅ ꯕꯨꯡꯅ ꯅꯨꯄꯤ ꯑꯃ ꯀꯣꯏꯕ꯫ ꯁꯤ ꯑꯃꯗꯤ ꯆꯨꯝꯃꯦ, ꯌꯥꯝ ꯆꯨꯝꯃꯦ꯫ ꯍꯣꯏ, ꯍꯟꯗꯛ ꯀꯥꯟꯗ ꯑꯗꯨꯝ ꯇꯧꯅꯕꯅꯦ ꯁꯤꯒꯨꯝꯕꯁꯦ꯫ Shit, bro. ꯆꯨꯝꯃꯦꯕ ꯍꯧꯖꯤꯛꯀꯤꯗꯣ꯫ ꯆꯨꯝꯃꯦꯕ, ꯌꯥꯝ ꯁꯔꯨꯛ ꯊꯨꯡꯕ꯫ ꯊꯣꯏꯕꯅ ꯅꯨꯄꯤ ꯑꯃ ꯀꯣꯏꯕ, ꯕꯨꯡꯒꯤ ꯁꯔꯨꯛ ꯊꯨꯡꯕ꯫ ꯂꯝ ꯈꯨꯗꯤꯡꯒꯤ ꯅꯨꯄꯤ ꯀꯣꯏꯗꯨꯅ ꯃꯃꯥꯟꯅꯕ ꯃꯁꯦꯟ ꯅꯨꯄꯤ ꯌꯦꯟꯅꯕꯁꯤꯕꯨ ꯅꯨꯄꯤ ꯃꯔꯨꯞ ꯀꯧꯏ꯫ ꯁꯤ ꯌꯥꯝ ꯆꯠꯅꯔꯕꯅꯤ꯫ ꯑꯗꯨꯗꯤ ꯇꯥꯃꯣꯁꯦ ꯅꯨꯄꯤ ꯃꯔꯨꯞ ꯌꯥꯎ ꯇꯥꯔꯦ꯫ ꯃꯇꯝꯁꯤꯒꯤ ꯆꯠꯅꯕꯤꯅꯤ꯫ ꯑꯩꯁꯨ ꯈꯔ ꯌꯥꯎꯕ ꯇꯥꯕ꯫ ꯑꯃꯠꯇ ꯅꯠꯇꯦ, ꯑꯩꯗꯤ ꯑꯦꯖꯦꯟꯅꯤ꯫ ꯑꯦꯖꯦꯟꯅꯤ꯫ ꯑꯗꯨꯗꯤ ꯅꯪ ꯑꯩ ꯂꯩꯅꯔꯤ ꯃꯔꯤꯁꯤꯗꯤ ꯅꯪ ꯀꯩꯝ ꯈꯟꯗ꯭ꯔꯦ? ꯅꯨꯄꯤ ꯃꯔꯨꯞꯇꯤ ꯂꯧꯅꯕ ꯅꯠꯇꯦꯃꯤ, ꯃꯇꯝ ꯂꯦꯟꯅꯕꯅꯦꯃꯤ꯫ ꯑꯗꯣ ꯇꯥꯟꯖꯥ ꯆꯥꯍꯧꯗ꯭ꯔꯒ ꯇꯥꯃꯣꯗ ꯊꯨꯔꯗꯤ ꯀꯝꯗꯧꯕ? ꯊꯣꯏꯕꯤ, ꯅꯪꯁꯨ ꯑꯣꯟꯊꯣꯛ ꯄꯪꯈ꯭ꯔꯦꯗ꯫ ꯍꯧꯖꯤꯛ ꯃꯇꯝꯁꯦ ꯊꯥꯏꯅꯒꯤ ꯈꯝꯕꯜ ꯆꯥꯎꯊꯣꯛ ꯆꯥꯎꯁꯤꯟ ꯇꯧꯕ ꯃꯇꯝꯗꯣ ꯅꯠꯇ꯭ꯔꯦ꯫ ꯑꯃꯒ ꯑꯃꯒ ꯁꯦꯠ ꯁꯦꯠꯇꯅ ꯆꯥꯅꯕ꯫ ꯅꯨꯄꯤꯁꯦ ꯍꯧꯖꯤꯛ ꯃꯇꯝꯗ ꯗꯤꯁꯄꯣꯖꯦꯜ ꯒ꯭ꯂꯥꯁꯀꯨꯝꯕꯅꯤ꯫ ꯊꯛꯄ ꯍꯦꯛ ꯂꯣꯏꯕ ꯂꯪꯁꯤꯟꯈꯤꯕ꯫ ꯍꯧꯖꯤꯛꯀꯤ ꯐꯥꯎꯗꯤ ꯅꯨꯄꯤ ꯁꯥꯎꯔꯛꯀꯗꯧꯔꯦ ꯍꯧꯖꯤꯛ꯫ ꯑꯩ ꯅꯨꯄꯤ ꯑꯃꯗꯤ ꯒ꯭ꯂꯥꯁ ꯂꯪꯒꯗꯕꯅꯤ꯫ ꯍꯣꯏ꯫ ꯅꯪ ꯌꯥꯝ ꯐꯠꯇꯕ ꯃꯤꯅꯦ꯫ ꯑꯩ ꯅꯪꯒ ꯑꯃꯨꯛ ꯍꯟꯅ ꯃꯔꯤ ꯊꯝꯕ ꯄꯥꯝꯗꯦ꯫ ꯊꯣꯏꯕꯤ, ꯊꯣꯏꯕꯤ, ꯑꯝꯇ ꯉꯥꯏꯈꯣꯗ꯫ ꯉꯁꯤꯅ ꯑꯔꯣꯏꯕꯅꯦ꯫ ꯑꯃꯨꯛꯇ ꯈꯜꯂꯨꯗ꯫ ꯑꯩꯗꯧꯅ ꯔꯣꯃꯥꯟꯇꯤꯛ ꯑꯣꯏꯕ ꯅꯨꯄꯥ ꯅꯪ ꯄꯪꯊꯦꯡ ꯊꯦꯡꯅ꯫ ꯑꯩ ꯅꯪꯒꯤ ꯔꯣꯃꯥꯟꯇꯤꯛꯇꯣ ꯄꯦꯜꯂꯦ꯫ ꯑꯩꯒꯤ ꯅꯥꯀꯣꯡ ꯃꯌꯥꯗ ꯆꯣꯡꯁꯜꯂ ꯆꯣꯡꯁꯜꯂ ꯋꯥ ꯉꯥꯡꯕꯗꯣ ꯅꯪꯒꯤ ꯔꯣꯃꯥꯟꯇꯤꯛꯇꯣ ꯑꯣꯛꯑꯦ꯫ ꯊꯣꯏꯕꯤ! ꯊꯣꯏꯕꯤ! ꯁꯤꯅ ꯀꯅꯥꯅꯣ? ꯊꯣꯏꯕꯤ! ꯁꯤꯅ ꯔꯥꯍꯨꯜ꯫ ꯑꯪꯀꯜ, ꯑꯪꯀꯜ꯫ ꯀꯩꯗꯧꯔꯦ? ꯂꯦꯇ꯭ꯔꯤꯟ ꯀꯥꯏ ꯂꯩꯒꯦ? ꯑꯃꯨꯛ ꯆꯪꯒꯦ꯫ ꯍꯟꯗ꯭ꯔꯁꯨ ꯃꯅꯝ ꯅꯝꯃ ꯊꯤꯌꯨ꯫ ꯃꯅꯝ ꯅꯝꯃꯒ ꯊꯤꯌꯨ꯫ ꯇꯟꯖꯥꯁꯤꯗ꯫ ꯑꯪꯀꯜ, ꯑꯪꯀꯜꯒ ꯇꯧꯔꯦ꯫ ꯔꯥꯍꯨꯜꯅ ꯁꯤꯅ꯫ ꯃꯅꯝ ꯅꯝꯃꯒ ꯂꯥꯛ꯫ ꯂꯣꯏꯔꯕꯣ? ꯇꯟꯖꯥꯁꯤꯗ꯫ ꯁꯤ ꯂꯩꯔꯦ꯫ ꯁꯤ ꯂꯩꯔꯦ꯫ ꯍꯣꯏ꯫ ꯑꯣ ꯚꯥꯏ꯫ That was hilarious. ꯃꯣꯏꯒꯤ ꯗꯥꯏꯂꯣꯒ ꯃꯌꯥꯝꯁꯦ ꯇꯥꯕꯗ ꯄꯦꯜꯂꯤ꯫ ꯄꯨꯈ꯭ꯔꯤꯗ ꯆꯣꯡꯗꯅ ꯉꯥ ꯁꯤꯕ ꯂꯣꯏ ꯅꯩꯕꯅꯦ꯫ ꯅꯨꯄꯥꯗꯤ ꯃꯅꯝ ꯆꯦꯟꯒꯗꯕꯅꯦ, ꯒꯥꯏꯁ꯫ ꯆꯦꯟꯒꯗꯕꯅꯤ꯫ Alright, guys, please let us know how you like it. ꯑꯗꯨꯒ ꯑꯩꯈꯣꯏ ꯄ꯭ꯔꯁꯥꯟꯁꯨ, ꯄ꯭ꯂꯤꯖ, ꯄ꯭ꯔꯁꯥꯟꯒꯤꯗꯃꯛꯇ ꯂꯥꯏꯛꯒ ꯀꯣꯃꯦꯟꯒ ꯇꯧꯕꯤꯔꯝꯃꯨ꯫ ꯑꯩꯒꯤꯗꯃꯛꯇꯔꯣ? ꯍꯣꯏ, ꯅꯪꯒꯤꯗꯃꯛꯇ꯫ ꯁꯤ ꯃꯨꯚꯤꯒꯤꯁꯦ ꯄꯥꯔꯠ ꯑꯇꯣꯞꯄ ꯑꯃꯁꯨ ꯂꯩꯕꯅꯦ꯫ ꯀꯩꯕ, ꯅꯨꯄꯤꯅ ꯍꯣꯁꯄꯤꯇꯥꯜꯗ ꯂꯥꯛꯑꯒ ꯇꯧꯕꯗꯣ꯫ ꯑꯩꯗꯤ ꯈꯪꯗ꯭ꯔꯦ ꯑꯗꯨ꯫ ꯑꯃ ꯂꯩꯕꯅꯦ, ꯑꯗꯨ ꯄꯥꯔꯠꯁꯨ ꯃꯊꯪ ꯚꯤꯗꯤꯑꯣꯗ ꯑꯩꯈꯣꯏ ꯔꯤꯌꯦꯛ ꯇꯧꯅꯤ꯫ ꯑꯗꯨ ꯃꯌꯥꯝꯁꯦ ꯁꯤ ꯚꯤꯗꯤꯑꯣꯁꯦ ꯄꯥꯝꯃꯕꯗꯤ ꯂꯥꯏꯛ, ꯁꯕꯁꯀ꯭ꯔꯥꯏꯕ ꯁꯣꯏꯗꯅ ꯇꯧꯕꯤꯌꯨ꯫ Alright, guys, so ꯃꯊꯪꯒꯤ ꯚꯤꯗꯤꯑꯣꯗꯁꯨ ꯄ꯭ꯔꯁꯥꯟ ꯌꯥꯎꯔꯅꯤ, ꯑꯗꯨꯗ ꯑꯇꯣꯞꯄ ꯄꯥꯔꯠꯇꯣ ꯑꯗꯨꯝ ꯔꯤꯌꯦꯛ ꯇꯧꯃꯤꯟꯅꯅꯤ꯫ Alright, guys, thank you so much for watching. Hope you like it. ꯃꯊꯪꯒꯤ ꯚꯤꯗꯤꯑꯣꯗ ꯑꯃꯨꯛ ꯊꯦꯡꯅꯔꯁꯤ꯫ Till then, ꯏꯃꯥ ꯂꯩꯕꯥꯛ ꯃꯅꯤꯄꯨꯔꯅ ꯌꯥꯏꯐꯔꯦ!